ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯁꯦꯟꯇꯔꯅ ꯄꯨꯛꯆꯦꯜ ꯁꯦꯡꯅ ꯍꯣꯠꯅꯗꯕꯕꯨ ꯅꯥꯒꯥ ꯃꯤꯌꯥꯝꯅ ꯄꯦꯟꯗ꯭ꯔꯦ꯫ ꯏꯝꯐꯥꯜ ꯅꯥꯒꯥ ꯐꯣꯔꯝ ꯁꯤꯟꯗꯨꯅ ꯇꯔꯨꯡ ꯀꯝꯃꯨꯅꯤꯇꯤ ꯍꯣꯜꯗ ꯅꯥꯒꯥꯒꯤ ꯂꯨꯆꯤꯡꯕꯁꯤꯡ ꯁꯔꯨꯛ ꯌꯥꯗꯨꯅ ꯄꯥꯡꯊꯣꯛꯈꯤꯕ ꯏꯝꯐꯥꯜ ꯅꯥꯒꯥ ꯄꯤꯄꯜꯁ ꯀꯟꯁꯜꯇꯦꯇꯤꯚ ꯃꯤꯐꯝꯅ ꯃꯅꯤꯄꯨꯔꯗ ꯊꯣꯛꯂꯤꯕ ꯏꯔꯥꯡ ꯑꯁꯤ ꯑꯊꯨꯕ ꯃꯇꯝꯗ ꯂꯣꯏꯁꯤꯟꯗꯨꯅ ꯁꯥꯟꯇꯤꯒꯤ ꯄꯨꯟꯁꯤꯗ ꯑꯃꯨꯛ ꯍꯜꯂꯛꯅꯕ ꯏꯁꯣꯔꯗ ꯊꯧꯅꯤꯖꯕꯒ ꯂꯣꯏꯅꯅ ꯊꯥ 7 ꯐꯥꯔꯕ ꯀꯥꯡꯂꯨꯞ ꯑꯅꯤꯒꯤ ꯃꯔꯛꯇ ꯊꯣꯛꯂꯤꯕ ꯂꯥꯟ ꯑꯁꯤ ꯄꯨꯛꯆꯦꯜ ꯁꯦꯡꯅ ꯂꯣꯏꯁꯤꯟꯅꯅꯕ ꯁꯦꯟꯇꯔ ꯂꯩꯉꯥꯛꯅ ꯍꯣꯠꯅꯗꯕꯗ ꯄꯦꯟꯗꯕ ꯐꯣꯡꯗꯣꯛꯈ꯭ꯔꯦ꯫ ꯏꯝꯐꯥꯜ ꯅꯥꯒꯥ ꯐꯣꯔꯝꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯗ ꯇꯪꯗꯨ ꯂꯩꯇꯥꯕ ꯐꯤꯕꯝ ꯑꯃ ꯃꯇꯝ ꯁꯥꯡꯅ ꯂꯩꯔꯛꯂꯤꯕ ꯑꯁꯤꯒꯤ ꯃꯇꯥꯡꯗ ꯄꯥꯡꯊꯣꯛꯈꯤꯕ ꯃꯤꯐꯝ ꯑꯗꯨꯗ UNCꯒꯤ ꯁ꯭ꯄꯦꯁꯤꯌꯦꯜ ꯑꯦꯗꯚꯥꯏꯖꯔ, ꯌꯨꯅꯤꯌꯟ ꯇꯥꯡꯈꯨꯜ ꯕꯦꯞꯇꯤꯁ ꯆꯔꯆꯀꯤ ꯄ꯭ꯔꯁꯤꯗꯦꯟꯠ, ꯑꯣꯜ ꯈ꯭ꯔꯤꯁꯇꯤꯌꯟ ꯃꯅꯤꯄꯨꯔ ꯑꯣꯔꯒꯅꯥꯏꯖꯦꯁꯟꯒꯤ ꯄ꯭ꯔꯁꯤꯗꯦꯟꯠ, UNCꯒꯤ ꯍꯥꯟꯅꯒꯤ ꯄ꯭ꯔꯁꯤꯗꯦꯟꯠ ꯑꯅꯤ ꯂꯣꯏꯅꯅ ꯅꯥꯒꯥ ꯂꯨꯆꯤꯡꯕꯁꯤꯡꯅ ꯁꯔꯨꯛ ꯌꯥꯈꯤ꯫ ꯃꯤꯐꯝ ꯑꯗꯨꯅ ꯍꯧꯖꯤꯛ ꯃꯅꯤꯄꯨꯔꯒꯤ ꯑꯣꯏꯔꯤꯕ ꯐꯤꯕꯝ ꯑꯁꯤ ꯀꯨꯞꯅ ꯈꯟꯅꯕꯒ ꯂꯣꯏꯅꯅ ꯊꯥ 7 ꯐꯥꯔꯕ ꯀꯥꯡꯂꯨꯞꯀꯤ ꯑꯣꯏꯕ ꯏꯔꯥꯡ ꯑꯁꯤ ꯑꯊꯨꯕꯗ ꯂꯣꯏꯁꯤꯟꯗꯨꯅ ꯃꯍꯧꯁꯥꯒꯤ ꯄꯨꯟꯁꯤꯗ ꯍꯜꯂꯛꯅꯕ ꯁꯦꯟꯇꯔ ꯂꯩꯉꯥꯛꯅ ꯄꯨꯛꯆꯦꯜ ꯁꯦꯡꯅ ꯍꯣꯠꯅꯗꯕꯕꯨ ꯄꯦꯟꯗꯕ ꯐꯣꯡꯗꯣꯛꯅꯈꯤ ꯍꯥꯏꯔꯤ꯫ ꯂꯣꯏꯅꯅ ꯃꯅꯤꯄꯨꯔꯗ ꯁꯥꯟꯇꯤ ꯍꯟꯖꯤꯜꯂꯛꯅꯕ ꯏꯁꯣꯔꯒꯤ ꯃꯐꯝꯗꯁꯨ ꯊꯧꯅꯤꯖꯈꯤ ꯍꯥꯏꯔꯤ꯫ ꯏꯝꯐꯥꯜ ꯅꯥꯒꯥ ꯐꯣꯔꯝꯅ ꯁꯤꯟꯗꯨꯅ ꯑꯣꯛꯇꯣꯕꯔ 7 ꯑꯃꯁꯨꯡ ꯑꯣꯛꯇꯣꯕꯔ 24ꯗ ꯏꯝꯐꯥꯜ ꯍꯣꯇꯦꯜꯗ ꯅꯥꯒꯥ ꯏꯟꯇꯦꯂꯦꯛꯆꯨꯋꯦꯜꯁꯤꯡ ꯑꯃꯗꯤ ꯅꯥꯒꯥ ꯈ꯭ꯔꯤꯁꯇꯤꯌꯟ ꯂꯤꯗꯔꯁꯤꯡꯒ ꯂꯣꯏꯅꯅ ꯕ꯭ꯔꯦꯟꯁ꯭ꯇꯣꯔꯃꯤꯡ ꯁꯦꯁꯟꯁꯤꯡ ꯄꯥꯡꯊꯣꯛꯈ꯭ꯔꯦ꯫ ꯃꯁꯤꯗ ꯅꯠꯇꯅ ꯑꯣꯛꯇꯣꯕꯔ 14 ꯃꯤꯇꯩꯒꯤ ꯏꯟꯇꯦꯂꯦꯛꯆꯨꯋꯦꯜꯁꯤꯡꯒꯤ ꯂꯨꯞ ꯑꯃ ꯑꯣꯏꯔꯤꯕ ꯇꯔꯥꯒꯤ ꯆꯩꯁꯨꯒꯁꯨ ꯄꯨꯟꯅ ꯈꯟꯅ ꯅꯩꯅꯕ ꯃꯤꯐꯝ ꯄꯥꯡꯊꯣꯛꯈ꯭ꯔꯦ ꯍꯥꯏꯔꯤ꯫ ꯑꯇꯣꯞꯄ ꯄꯥꯎ ꯑꯃꯗꯅ, ꯁꯦꯟꯗ꯭ꯔꯥꯒꯤ ꯃꯤꯌꯥꯝ ꯉꯁꯤꯁꯨ ꯇꯣꯇꯤ ꯏꯁꯤꯡ ꯃꯁꯛ ꯎꯗꯅ ꯂꯩꯔꯤ꯫ ꯂꯣꯛꯇꯥꯛ ꯄꯥꯠꯀꯤ ꯃꯄꯥꯟꯗ ꯂꯩꯖꯔꯕꯁꯨ ꯊꯛꯅꯕ ꯑꯐꯕ ꯏꯁꯤꯡꯗꯤ ꯐꯪꯗꯕꯅ ꯂꯩꯔꯒ ꯁꯤꯖꯤꯟꯅꯔꯤ ꯍꯥꯏꯅ ꯏꯕꯨꯙꯧ ꯁꯦꯟꯗ꯭ꯔꯥ ꯅꯤꯡꯊꯧ ꯀꯝꯃꯨꯅꯤꯇꯤ ꯁꯦꯀ꯭ꯔꯦꯇꯔꯤ Kh ꯕꯨꯙꯅ ꯐꯣꯡꯗꯣꯔꯛꯂꯤ꯫ ꯑꯩꯈꯣꯏꯒꯤ ꯄꯥꯎꯃꯤꯅ ꯍꯛꯊꯦꯡꯅꯅ ꯎꯅꯔꯨꯕꯗ Kh ꯕꯨꯙꯅ ꯍꯥꯏ, ꯏꯝꯐꯥꯜꯗꯒꯤ ꯀꯤꯂꯣꯃꯤꯇꯔ 50ꯔꯣꯝꯗꯃꯛ ꯂꯥꯞꯅ ꯂꯩꯕ ꯁꯦꯟꯗ꯭ꯔꯥ ꯑꯁꯤ ꯂꯣꯛꯇꯥꯛ ꯄꯥꯠꯀꯤ ꯆꯤꯡꯗꯨꯝ ꯑꯃꯗ ꯂꯩꯕꯅ ꯇꯨꯔꯤꯁ ꯁ꯭ꯄꯣꯠ ꯑꯃ ꯑꯣꯏꯗꯨꯅ ꯃꯅꯤꯄꯨꯔꯒꯤ ꯃꯅꯨꯡ ꯑꯃꯁꯨꯡ ꯃꯄꯥꯟ ꯂꯝꯗꯒꯤ ꯂꯝꯀꯣꯏꯕ ꯀꯌꯥꯅ ꯅꯨꯃꯤꯠ ꯈꯨꯗꯤꯡꯒꯤ ꯂꯣꯛꯇꯥꯛ ꯄꯥꯠ ꯌꯦꯡꯕ ꯂꯥꯛꯄꯗ ꯁꯦꯟꯗ꯭ꯔꯥ ꯌꯧꯔꯛꯄ ꯉꯥꯛꯇꯅꯤ꯫ ꯃꯐꯝ ꯑꯁꯤꯗ ꯗꯣꯛꯇꯔ ꯃꯁꯤꯡ 404 ꯂꯩ, ꯑꯗꯨꯕꯨ ꯑꯌꯥꯝꯕ ꯃꯤꯑꯣꯏꯁꯤꯡꯒꯤ ꯁꯤꯟꯐꯝ ꯉꯥ ꯐꯥꯕꯅ ꯑꯣꯏꯔꯤ꯫ Loktak Lake Tourism Development Cooperative Society ꯑꯃ ꯂꯩꯔꯤꯕꯁꯤꯒꯤ ꯃꯈꯥꯗ ꯇꯨꯔꯤꯁꯁꯤꯡꯗ ꯕꯣꯠ ꯁꯔꯚꯤꯁ ꯇꯧꯕ, ꯇꯨꯔꯤꯁꯁꯤꯡꯒꯤ ꯒꯥꯏꯗ ꯑꯣꯏꯕ, ꯃꯈꯣꯏꯗ ꯉꯥꯅꯆꯤꯡꯕ ꯌꯣꯟꯕ ꯀꯌꯥ ꯇꯧꯗꯨꯅ ꯌꯨꯝ ꯄꯨꯅꯕꯁꯨ ꯌꯥꯎꯔꯤ꯫ ꯃꯐꯝ ꯑꯁꯤꯒꯤ ꯁꯔꯀꯥꯔꯒꯤ ꯊꯕꯛ ꯇꯧꯕ ꯃꯤꯁꯤꯡ ꯌꯥꯝꯅ ꯂꯩꯇꯦ꯫ ꯂꯝ ꯀꯣꯏꯕ ꯂꯥꯛꯄ ꯇꯨꯔꯤꯁꯁꯤꯡꯅ ꯁꯦꯟꯗ꯭ꯔꯥꯒꯤ ꯃꯤꯌꯥꯝꯗ ꯇꯣꯏꯅ ꯍꯪꯕ ꯋꯥꯍꯪꯁꯤ "ꯅꯈꯣꯏꯒꯤ ꯏꯁꯤꯡ ꯀꯗꯥꯏꯗꯒꯤ ꯊꯛꯏ?" ꯍꯥꯏꯕꯁꯤꯅꯤ꯫ ꯃꯐꯝ ꯑꯁꯤꯗ ꯉꯁꯤ ꯐꯥꯎꯕ ꯇꯣꯇꯤ ꯏꯁꯤꯡ ꯐꯪꯗ꯭ꯔꯤ꯫ ꯃꯔꯝ ꯑꯁꯤꯅ ꯂꯣꯛꯇꯥꯛꯀꯤ ꯏꯁꯤꯡꯗꯤ ꯍꯦꯛ ꯊꯛꯄ ꯌꯥꯗꯕꯅ ꯂꯩꯔꯒ ꯏꯁꯤꯡ ꯊꯛꯂꯤ꯫ ꯃꯍꯥꯛꯅ ꯃꯈꯥ ꯇꯥꯔꯗꯨꯅ ꯊꯥꯡꯒ ꯀꯦꯟꯗ꯭ꯔꯒꯤ MLA ꯑꯣꯏꯔꯤꯕ ꯇꯣꯡꯕ꯭ꯔꯝ ꯔꯣꯕꯤꯟꯗ꯭ꯔꯣꯅ ꯑꯐꯕ ꯏꯁꯤꯡ ꯐꯪꯍꯟꯅꯕ ꯇꯣꯇꯤ ꯄꯥꯏꯞ ꯐꯨꯝꯅꯕ ꯀꯟꯅ ꯍꯣꯠꯅꯕꯤꯔꯝꯃꯤ꯫ ꯑꯗꯨꯕꯨ ꯆꯍꯤ ꯑꯁꯤꯒꯤ ꯃꯦ 3ꯗꯒꯤ ꯃꯅꯤꯄꯨꯔꯗ ꯑꯀꯟꯕ ꯏꯔꯥꯡ ꯍꯧꯔꯛꯈꯤꯕꯗꯒꯤ ꯃꯈꯥ ꯇꯥꯅ ꯊꯕꯛ ꯄꯥꯏꯈꯠꯄ ꯌꯥꯗꯅ ꯂꯩꯔꯤ꯫ MLAꯅ ꯃꯤꯠꯌꯦꯡ ꯆꯪꯕꯤꯗꯨꯅ ꯏꯕꯨꯙꯧ ꯁꯦꯟꯗ꯭ꯔꯥ ꯅꯤꯡꯊꯧꯒꯤ ꯂꯥꯏꯁꯪ ꯁꯦꯝꯒꯠꯄꯤꯔꯝꯕ ꯑꯁꯤꯁꯨ ꯃꯄꯨꯡ ꯐꯥꯅ ꯂꯣꯏꯁꯤꯟꯕ ꯉꯝꯗ꯭ꯔꯦ꯫ ꯂꯝꯗꯝ ꯑꯁꯤꯒꯤ ꯉꯥ ꯐꯥꯔꯒ ꯌꯣꯜꯂꯒ ꯏꯃꯨꯡ ꯄꯨꯔꯝꯕ, ꯍꯤ ꯊꯧꯗꯨꯅ ꯅꯣꯡꯃꯒꯤ ꯆꯔꯥ ꯇꯥꯟꯖꯔꯝꯕ ꯀꯌꯥ ꯀꯌꯥ ꯉꯁꯤꯗꯤ ꯏꯔꯥꯡ ꯑꯁꯤꯅ ꯆꯞ ꯂꯦꯞꯂꯦ꯫ ꯃꯅꯤꯄꯨꯔ ꯑꯃꯁꯨꯡ ꯚꯥꯔꯠ ꯁꯔꯀꯥꯔꯅ ꯑꯊꯨꯕ ꯃꯇꯝꯗ ꯏꯔꯥꯡ ꯑꯁꯤ ꯂꯣꯏꯁꯤꯟꯕꯤꯗꯨꯅ ꯄ꯭ꯔꯖꯥꯁꯤꯡ ꯅꯦ ꯇꯥꯅ ꯂꯩꯕ ꯐꯪꯍꯟꯕꯤꯌꯨ꯫ ꯁꯔꯀꯥꯔꯅ ꯃꯤꯠꯌꯦꯡ ꯆꯪꯕꯤꯗꯨꯅ ꯁꯦꯟꯗ꯭ꯔꯥ ꯃꯤꯌꯥꯝꯒꯤ ꯊꯛꯅꯕ ꯑꯐꯕ ꯏꯁꯤꯡ ꯐꯪꯍꯟꯕꯤꯌꯨ ꯑꯃꯗꯤ ꯗ꯭ꯔꯦꯟꯁꯤꯡ ꯅꯤꯡꯊꯤꯖꯅ ꯁꯦꯝꯕꯤꯌꯨ ꯍꯥꯏꯅ ꯕꯨꯙꯅ ꯐꯣꯡꯗꯣꯔꯛꯂꯤ꯫ ꯑꯃꯔꯣꯝꯗ ꯊꯥꯡꯒ ꯄꯥꯔꯠ 2ꯒꯤ MSA management ꯀꯃꯤꯇꯤꯒꯤ ꯃꯦꯝꯕꯔ L ꯔꯥꯖꯆꯟꯗ꯭ꯔꯅ ꯐꯣꯡꯗꯣꯔꯛꯄꯗ ꯊꯥꯡꯒꯒꯤ ꯈꯨꯟꯖꯥ ꯑꯌꯥꯝꯕ ꯉꯥꯃꯤ ꯉꯥꯛꯇꯅꯤ꯫ ꯂꯝꯗꯝ ꯑꯁꯤꯒꯤ ꯁꯔꯀꯥꯔꯒꯤ ꯊꯕꯛ ꯇꯧꯕ ꯑꯆꯧ ꯑꯁꯥꯡ ꯀꯌꯥ ꯂꯩꯔꯦ꯫ ꯍꯟꯗꯛꯇ ꯚꯥꯔꯠꯀꯤ ꯆꯟꯗ꯭ꯔꯌꯥꯟ-3 ꯁ꯭ꯄꯦꯁꯇ ꯊꯥꯒꯠꯄꯗ ꯌꯥꯎꯈꯤꯕ ꯁꯥꯏꯟꯇꯤꯁ ꯅꯤꯡꯊꯧꯖꯝ ꯔꯘꯨ ꯊꯥꯡꯒꯗꯒꯤꯅꯤ꯫ ꯆꯍꯤ ꯑꯁꯤꯒꯤ ꯃꯦ 3ꯗꯒꯤ ꯊꯣꯛꯂꯤꯕ ꯏꯔꯥꯡ ꯑꯁꯤꯗ ꯊꯥꯡꯒꯗ ꯂꯩꯔꯤꯕ ꯔꯤꯂꯤꯐ ꯀꯦꯝꯞꯁꯤꯡꯗ ꯂꯥꯟꯖꯦꯟꯅꯔꯛꯇꯨꯅ ꯂꯩꯔꯤꯕ ꯃꯤꯑꯣꯏꯁꯤꯡꯗ ꯃꯐꯝ ꯑꯁꯤꯒꯤ ꯃꯤꯌꯥꯝꯅ ꯑꯉꯝꯕ ꯃꯇꯦꯡ ꯑꯗꯨꯝ ꯄꯥꯡꯂꯤ꯫ ꯊꯥꯡꯒꯒꯤ ꯃꯤꯌꯥꯝꯅ ꯊꯦꯡꯅꯕ ꯑꯋꯥꯕ ꯍꯥꯏꯔꯕꯗꯤ ꯂꯝꯕꯤ ꯐꯠꯇꯕꯁꯤꯅꯤ꯫ ꯀꯦꯟꯗ꯭ꯔꯒꯤ MLAꯅ ꯊꯋꯥꯏ ꯌꯥꯎꯅ ꯁꯦꯝꯅꯕ ꯍꯣꯠꯅꯕꯤꯔꯝꯕꯅꯤ, ꯑꯗꯨꯕꯨ ꯂꯩꯕꯥꯛꯀꯤ ꯏꯔꯥꯡꯅ ꯑꯄꯟꯕ ꯑꯣꯏꯔꯦ꯫ ꯁꯔꯀꯥꯔꯅ ꯑꯊꯨꯕ ꯃꯇꯝꯗ ꯏꯔꯥꯡ ꯑꯁꯤ ꯂꯣꯏꯁꯤꯟꯕꯤꯗꯨꯅ ꯉꯥꯃꯤꯁꯤꯡꯕꯨ ꯉꯥ ꯌꯣꯟꯕ ꯐꯪꯍꯟꯕꯤꯌꯨ ꯑꯃꯗꯤ ꯊꯥꯡꯒꯒꯤ ꯐꯤꯕꯝ ꯁꯣꯛꯂꯕ ꯂꯝꯕꯤꯁꯤꯡ ꯁꯦꯝꯖꯤꯟꯕꯤꯌꯨ ꯍꯥꯏꯅ L ꯔꯥꯖꯆꯟꯗ꯭ꯔꯅ ꯁꯔꯀꯥꯔꯒꯤ ꯄꯨꯛꯅꯤꯡ ꯆꯤꯡꯁꯤꯜꯂꯛꯂꯤ꯫ ꯑꯇꯣꯞꯄ ꯄꯥꯎ ꯑꯃꯅ, ꯃ꯭ꯌꯥꯟꯃꯥꯔ ꯂꯥꯟꯃꯤꯒꯤ ꯃꯊꯛꯇ ꯔꯦꯕꯦꯜꯁꯤꯡꯅ ꯂꯥꯟꯗꯥꯁꯤꯟꯕꯗ ꯃꯤꯔꯩꯕꯥꯛꯀꯤ ꯑꯦꯛꯁꯄꯥꯔꯠꯁꯤꯡꯅ ꯃꯇꯦꯡ ꯄꯥꯡꯉꯤ, ꯖꯨꯟꯇꯥ ꯆꯤꯐ꯫ ꯆꯩꯅꯥꯒ ꯇꯥꯏꯅꯕ ꯉꯝꯈꯩ ꯄꯔꯤꯡꯗ ꯏꯊꯅꯤꯛ ꯃꯥꯏꯅꯣꯔꯤꯇꯤ ꯑꯥꯔꯝ ꯒ꯭ꯔꯨꯞꯁꯤꯡꯅ ꯈꯨꯠꯁꯝꯅꯗꯨꯅ ꯃ꯭ꯌꯥꯟꯃꯥꯔ ꯂꯥꯟꯃꯤꯒꯤ ꯃꯊꯛꯇ ꯂꯥꯟꯗꯥꯁꯤꯜꯂꯛꯈꯤꯕ ꯑꯗꯨꯗ ꯃꯤꯔꯩꯕꯥꯛꯀꯤ ꯑꯦꯛꯁꯄꯥꯔꯠꯁꯤꯡꯅ ꯔꯦꯕꯦꯜꯁꯤꯡꯕꯨ ꯃꯇꯦꯡ ꯄꯥꯡꯈꯤ ꯍꯥꯏꯅ ꯃ꯭ꯌꯥꯟꯃꯥꯔꯒꯤ ꯖꯨꯟꯇꯥ ꯆꯤꯐꯅ ꯃꯔꯥꯜ ꯁꯤꯔꯤ꯫ ꯑꯋꯥꯡ ꯊꯪꯕ ꯁꯟ ꯁ꯭ꯇꯦꯠꯀꯤ ꯆꯩꯅꯥꯒ ꯇꯥꯏꯅꯕ ꯉꯝꯈꯩ ꯄꯔꯤꯡꯗ ꯖꯨꯟꯇꯥ ꯂꯥꯟꯃꯤꯒꯤ ꯃꯊꯛꯇ ꯏꯊꯅꯤꯛ ꯑꯥꯔꯝ ꯒ꯭ꯔꯨꯞꯁꯤꯡꯅ ꯈꯪꯍꯧꯗꯅ ꯃꯇꯝ ꯑꯃꯠꯇꯗ ꯃꯐꯝ ꯀꯌꯥꯗ ꯑꯣꯛꯇꯣꯕꯔ ꯊꯥ ꯃꯅꯨꯡꯗ ꯂꯥꯟꯗꯥꯁꯤꯜꯂꯛꯈꯤ꯫ ꯑꯣꯐꯦꯟꯁꯤꯞ ꯑꯁꯤꯗ ꯔꯦꯕꯦꯜꯁꯤꯡꯅ ꯖꯨꯟꯇꯥ ꯂꯥꯟꯃꯤꯒꯤ ꯄꯣꯖꯤꯁꯟ ꯃꯌꯥꯝ ꯑꯃ ꯂꯧꯁꯤꯟꯗꯨꯅ ꯆꯩꯅꯥꯒ ꯂꯂꯣꯟ ꯏꯇꯤꯛ ꯇꯧꯕꯒꯤ ꯃꯔꯨꯑꯣꯏꯕ ꯇꯥꯎꯟ ꯃꯈꯣꯏꯒꯤ ꯈꯨꯕꯥꯝꯅꯨꯡꯗ ꯊꯝꯈꯤ꯫ ꯍꯥꯏꯔꯤꯕ ꯑꯣꯐꯦꯟꯁꯤꯞ ꯑꯁꯤ ꯖꯨꯟꯇꯥꯅ ꯏꯪ 2021ꯗ ꯀꯨ ꯇꯧꯗꯨꯅ ꯂꯩꯉꯥꯛ ꯄꯥꯏꯁꯤꯟꯈ꯭ꯔꯕ ꯃꯇꯨꯡ ꯖꯨꯟꯇꯥ ꯂꯥꯟꯃꯤꯅ ꯃꯥꯌꯣꯛꯅꯕ ꯈ꯭ꯋꯥꯏꯗꯒꯤ ꯑꯆꯧꯕ ꯂꯥꯟꯐꯝ ꯑꯃ ꯑꯣꯏꯔꯤ꯫ ꯖꯨꯟꯇꯥ ꯆꯤꯐ ꯃꯤꯟ ꯑꯣꯡ ꯍꯂꯦꯡꯅ ꯐꯣꯡꯗꯣꯛꯄꯗ, ꯃꯤꯔꯩꯕꯥꯛꯀꯤ ꯗ꯭ꯔꯣꯟ ꯑꯦꯛꯁꯄꯥꯔꯠꯁꯤꯡ ꯍꯟꯗꯛ ꯑꯋꯥꯡ ꯊꯪꯕ ꯁꯟ ꯁ꯭ꯇꯦꯠꯇ ꯖꯨꯟꯇꯥ ꯂꯥꯟꯃꯤꯒꯤ ꯃꯊꯛꯇ ꯑꯦꯇꯦꯛ ꯆꯠꯊꯔꯛꯄ ꯑꯁꯤꯗ ꯌꯥꯎꯏ꯫ ꯏꯊꯅꯤꯛ ꯃꯥꯏꯅꯣꯔꯤꯇꯤ ꯔꯦꯕꯦꯜꯁꯤꯡꯅ ꯑꯦꯗꯚꯥꯟꯁ ꯇꯦꯛꯅꯣꯂꯣꯖꯤ ꯌꯥꯎꯕ ꯗ꯭ꯔꯣꯟꯁꯤꯡ ꯁꯤꯖꯤꯟꯅꯗꯨꯅ ꯖꯨꯟꯇꯥꯒꯤ ꯄꯣꯖꯤꯁꯟꯗ ꯂꯥꯟꯗꯥꯔꯛꯈꯤꯕꯅꯤ꯫ ꯑꯗꯨꯕꯨ ꯖꯨꯟꯇꯥ ꯆꯤꯐ ꯑꯁꯤꯅ ꯃꯤꯔꯩꯕꯥꯛꯀꯤ ꯑꯦꯛꯁꯄꯥꯔꯠ ꯍꯥꯏꯕ ꯋꯥꯍꯩ ꯑꯁꯤ ꯅꯠꯇꯕ ꯍꯦꯟꯅ ꯀꯨꯞꯊꯅ ꯀꯔꯝꯕ ꯂꯝꯒꯤ ꯃꯤꯑꯣꯏ ꯆꯦꯟꯅꯕꯒꯦ ꯍꯥꯏꯕꯗꯨ ꯐꯣꯡꯗꯣꯛꯄ ꯇꯧꯗ꯭ꯔꯤ꯫ ꯏꯊꯅꯤꯛ ꯑꯥꯔꯝ ꯒ꯭ꯔꯨꯞꯁꯤꯡꯒꯤ ꯑꯣꯐꯦꯟꯁꯤꯞ ꯑꯁꯤꯅ ꯃꯔꯝ ꯑꯣꯏꯔꯒ ꯖꯨꯟꯇꯥꯒꯤ ꯂꯥꯟꯃꯤꯁꯤꯡ ꯁꯟ ꯁ꯭ꯇꯦꯠꯀꯤ ꯃꯐꯝ ꯀꯌꯥꯗꯒꯤ ꯍꯟꯗꯣꯔꯛꯈꯤ꯫ ꯍꯥꯏꯔꯤꯕ ꯑꯦꯇꯦꯛ ꯑꯁꯤ ꯃ꯭ꯌꯥꯟꯃꯥꯔ ꯅꯦꯁꯅꯦꯜ ꯗꯦꯃꯣꯀ꯭ꯔꯦꯇꯤꯛ ꯑꯦꯂꯥꯌꯟꯁ ꯑꯥꯔꯃꯤꯅ ꯂꯨꯆꯤꯡꯗꯨꯅ ꯑꯇꯣꯞꯄ ꯏꯊꯅꯤꯛ ꯑꯥꯔꯝ ꯒ꯭ꯔꯨꯞꯁꯤꯡꯒ ꯈꯨꯠꯁꯝꯅꯔꯒ ꯆꯠꯊꯔꯛꯈꯤꯕ ꯑꯣꯐꯦꯟꯁꯤꯞꯅꯤ꯫ ꯍꯧꯈꯤꯕ ꯅꯕꯦꯝꯕꯔ 6ꯇ ꯆꯩꯅꯥꯒꯤ ꯉꯝꯈꯩ ꯄꯔꯤꯡꯗ ꯂꯩꯕ ꯃꯣꯅꯤꯀꯣꯏꯗ ꯃ꯭ꯌꯥꯟꯃꯥꯔ ꯂꯥꯟꯃꯤꯒꯤ ꯂꯥꯏꯠ ꯏꯟꯐꯦꯟꯇ꯭ꯔꯤ ꯕꯇꯥꯂꯤꯌꯟꯒꯤ ꯕ꯭ꯔꯤꯒꯦꯗꯤꯌꯔ ꯖꯦꯅꯔꯦꯜ ꯑꯃ ꯗ꯭ꯔꯣꯟꯗꯒꯤ ꯊꯥꯗꯔꯛꯄ ꯕꯣꯝꯅ ꯃꯔꯝ ꯑꯣꯏꯔꯒ ꯁꯤꯈꯤ꯫ ꯃ꯭ꯌꯥꯟꯃꯥꯔꯒꯤ ꯂꯥꯟ ꯑꯁꯤꯗ ꯁꯤꯖꯤꯟꯅꯔꯤꯕ ꯈꯨꯠꯂꯥꯏ ꯑꯌꯥꯝꯕ ꯆꯩꯅꯥꯗꯒꯤ ꯁꯥꯕ ꯈꯨꯠꯂꯥꯏꯁꯤꯡꯅꯤ꯫ ꯃ꯭ꯌꯥꯟꯃꯥꯔ ꯂꯥꯟꯃꯤꯒꯤ ꯑꯣꯏꯅꯁꯨ ꯑꯌꯥꯝꯕ ꯈꯨꯠꯁꯨ ꯈꯨꯠꯂꯥꯏ ꯕꯩꯖꯤꯡꯅ ꯁꯄ꯭ꯂꯥꯏ ꯇꯧꯕꯅꯤ꯫ ꯑꯗꯨꯕꯨ ꯍꯧꯈꯤꯕ ꯃꯇꯝ ꯈꯔ ꯑꯁꯤꯗ ꯕꯩꯖꯤꯡ ꯑꯃꯗꯤ ꯅꯦꯄꯤꯗꯣ ꯑꯅꯤꯒꯤ ꯃꯔꯛꯇ ꯂꯩꯅꯕ ꯃꯔꯤꯗ ꯁꯣꯛꯆꯤꯜꯂꯛꯄ ꯈꯔ ꯌꯥꯎꯈꯤ꯫ ꯃꯗꯨ ꯕꯩꯖꯤꯡꯒꯤ ꯃꯥꯏꯀꯩꯗꯒꯤ ꯆꯥꯏꯅꯤꯁ ꯁꯤꯇꯤꯖꯦꯟꯁꯤꯡꯗ ꯑꯇꯝꯅꯅ ꯃ꯭ꯌꯥꯟꯃꯥꯔ ꯃꯅꯨꯡꯗ ꯖꯨꯟꯇꯥꯅ ꯑꯣꯠ ꯅꯩꯗꯨꯅ ꯃꯈꯣꯏꯒꯤ ꯑꯣꯟꯂꯥꯏꯟ ꯁ꯭ꯀꯦꯝ ꯊꯤꯡꯕ ꯉꯝꯗꯕꯒꯤ ꯑꯁꯣꯟꯕ ꯂꯣꯠꯁꯤꯟꯅꯅꯕ ꯍꯣꯠꯅꯩ ꯍꯥꯏꯅ ꯃꯔꯥꯜ ꯁꯤꯔꯛꯈꯤ꯫ ꯑꯃꯔꯣꯝꯗ, ꯅꯕꯦꯝꯕꯔ ꯊꯥ ꯃꯅꯨꯡ ꯑꯁꯤꯗ ꯌꯥꯡꯒꯣꯟꯗ ꯖꯨꯟꯇꯥꯕꯨ ꯁꯧꯒꯠꯄ ꯃꯤꯑꯣꯏ ꯀꯌꯥꯅ ꯆꯩꯅꯥꯅ ꯏꯊꯅꯤꯛ ꯃꯥꯏꯅꯣꯔꯤꯇꯤ ꯑꯦꯂꯥꯌꯟꯁ ꯁꯧꯒꯠꯇꯨꯅ ꯃ꯭ꯌꯥꯟꯃꯥꯔ ꯂꯥꯟꯃꯤꯒꯤ ꯃꯊꯛꯇ ꯑꯣꯐꯦꯟꯁꯤꯞ ꯆꯠꯊꯕꯗ ꯃꯇꯦꯡ ꯄꯥꯡꯉꯤ ꯍꯥꯏꯅ ꯌꯥꯅꯤꯡꯗꯕ ꯈꯣꯡꯖꯪ ꯆꯪꯁꯤꯟꯈꯤ꯫ ꯕꯩꯖꯤꯡꯒꯤ ꯃꯥꯏꯀꯩꯗꯒꯤꯗꯤ ꯁꯟ ꯁ꯭ꯇꯦꯠꯇ ꯆꯥꯎꯅ ꯈꯨꯠꯊꯣꯛꯅꯕ ꯑꯁꯤꯗ ꯅꯨꯡꯉꯥꯏꯇꯕ ꯋꯥꯐꯝ ꯐꯣꯡꯗꯣꯛꯄ ꯂꯩꯈ꯭ꯔꯦ꯫ ꯃꯔꯝꯗꯤ ꯃ꯭ꯌꯥꯟꯃꯥꯔ ꯂꯥꯟꯃꯤ ꯑꯃꯗꯤ ꯔꯦꯕꯦꯜꯁꯤꯡꯒꯤ ꯃꯔꯛꯇ ꯈꯨꯠꯊꯣꯛꯅꯔꯤꯕ ꯃꯐꯝ ꯑꯁꯤꯗ ꯆꯩꯅꯥꯒꯤ ꯊꯥꯎ ꯑꯃꯗꯤ ꯒ꯭ꯌꯥꯁ ꯄꯨꯁꯤꯟꯅꯅꯕ ꯄꯥꯏꯞ ꯂꯥꯏꯟ ꯄꯨꯗꯨꯅ ꯆꯠꯄꯒꯤ ꯃꯊꯛꯇ ꯆꯩꯅꯥꯅ ꯗꯣꯂꯔ ꯕꯤꯂꯤꯌꯟ ꯀꯌꯥ ꯊꯥꯗꯕ ꯔꯦꯜ ꯂꯝꯕꯤ ꯑꯃꯁꯨ ꯁꯦꯝꯕꯒꯤ ꯊꯕꯛ ꯀꯌꯥ ꯆꯠꯊꯔꯤꯕꯅꯤ꯫ ꯏꯪ 2021ꯗ ꯗꯦꯃꯣꯀ꯭ꯔꯦꯇꯤꯛ ꯒꯚꯔꯟꯃꯦꯟꯠ ꯑꯃ ꯅꯝꯊꯨꯔꯒ ꯂꯥꯟꯃꯤꯅ ꯁꯔꯀꯥꯔ ꯄꯥꯏꯁꯤꯜꯂꯛꯈꯤꯕꯗꯨꯗꯒꯤ ꯖꯨꯟꯇꯥꯕꯨ ꯌꯥꯗꯕ ꯈꯨꯠꯂꯥꯏ ꯄꯥꯏꯕ ꯄꯤꯄꯜꯁ ꯗꯤꯐꯦꯟꯁ ꯐꯣꯔꯁ ꯒ꯭ꯔꯨꯞ ꯀꯌꯥ ꯊꯣꯛꯂꯛꯇꯨꯅ ꯖꯨꯟꯇꯥ ꯂꯥꯟꯃꯤꯁꯤꯡ ꯊꯦꯡꯅꯕ ꯍꯧꯔꯛꯈꯤꯕꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯦꯛꯁꯤꯠ ꯄꯣꯜ, ꯁ꯭ꯇꯦꯠ ꯃꯔꯤꯗ BJP ꯃꯥꯏꯊꯤꯔꯕ ꯌꯥꯏ꯫ ꯃꯊꯪ ꯆꯍꯤ ꯏꯪ 2024ꯗ ꯄꯥꯡꯊꯣꯛꯀꯗꯧꯔꯤꯕ ꯂꯣꯛ ꯁꯚꯥ ꯃꯤꯈꯜ ꯀꯔꯤ ꯑꯣꯏꯔꯛꯄ ꯌꯥꯕꯒꯦ ꯍꯥꯏꯕꯒꯤ ꯆꯥꯎꯔꯥꯛꯄ ꯁꯛꯇꯝ ꯑꯃ ꯑꯣꯏꯒꯗꯕ ꯃꯑꯣꯡꯗ ꯍꯟꯗꯛ ꯄꯥꯡꯊꯣꯛꯈꯤꯕ ꯁ꯭ꯇꯦꯠ ꯃꯉꯥꯒꯤ ꯃꯤꯈꯜꯒꯤ ꯑꯦꯛꯁꯤꯠ ꯄꯣꯜꯗ ꯔꯥꯖꯁꯊꯥꯟ ꯅꯠꯇꯅ ꯑꯇꯩ ꯁ꯭ꯇꯦꯠ ꯃꯔꯤꯗ BJP ꯃꯥꯏꯊꯤꯔꯕ ꯌꯥꯏ ꯍꯥꯏꯅ ꯂꯥꯏꯐꯥꯎ ꯄꯤꯅꯔꯤ꯫ ꯇꯣꯉꯥꯟ ꯇꯣꯉꯥꯟꯕ ꯃꯤꯗꯤꯌꯥ ꯍꯥꯎꯁꯁꯤꯡꯅ ꯆꯠꯊꯈꯤꯕ ꯑꯦꯛꯖꯤꯠ ꯄꯣꯜꯗ MP ꯃꯁꯤꯡ ꯈ꯭ꯋꯥꯏꯗꯒꯤ ꯌꯥꯝꯅ ꯂꯩꯕ ꯃꯙ꯭ꯌ ꯄ꯭ꯔꯗꯦꯁꯇ ꯂꯩꯉꯥꯛ ꯄꯥꯏꯔꯤꯕ BJPꯒ ꯑꯣꯄꯣꯖꯤꯁꯟꯗ ꯂꯩꯔꯤꯕ ꯀꯣꯡꯒ꯭ꯔꯦꯁꯀ ꯌꯥꯝꯅ ꯅꯛꯅꯅ ꯁꯤꯠ ꯃꯁꯤꯡ ꯐꯪꯂꯒꯅꯤ ꯍꯥꯏꯅ ꯄꯥꯅꯔꯤ꯫ ꯖꯟ ꯀꯤ ꯕꯥꯠꯅ ꯂꯧꯕ ꯑꯦꯛꯖꯤꯠ ꯄꯣꯜꯗꯗꯤ ꯁꯤꯠ 230 ꯂꯩꯕ ꯃꯙ꯭ꯌ ꯄ꯭ꯔꯗꯦꯁꯇ BJPꯅ ꯁꯤꯠ 100ꯗꯒꯤ 123 ꯐꯪꯒꯅꯤ ꯍꯥꯏꯅ ꯄꯥꯔꯤ, ꯑꯗꯨꯒ ꯀꯣꯡꯒ꯭ꯔꯦꯁꯅ ꯁꯤꯠ 102ꯗꯒꯤ 125 ꯐꯥꯎꯕ ꯐꯪꯒꯅꯤ ꯍꯥꯏꯅ ꯄꯥꯔꯤ꯫ ꯀꯣꯡꯒ꯭ꯔꯦꯁꯅ ꯂꯩꯉꯥꯛ ꯄꯥꯏꯔꯝꯕ ꯔꯥꯖꯁꯊꯥꯟ BJPꯅ ꯃꯨꯟꯈ꯭ꯔꯒꯅꯤ ꯍꯥꯏꯕꯒꯤ ꯇꯔꯪ ꯇꯔꯪꯕ ꯈꯨꯗꯝ ꯈꯔ ꯑꯦꯛꯖꯤꯠ ꯄꯣꯜ ꯑꯁꯤꯗ ꯎꯕ ꯐꯪꯂꯦ꯫ ꯁꯤꯠ 200 ꯂꯩꯕ ꯔꯥꯖꯁꯊꯥꯟꯗ BJPꯅ ꯁꯤꯠ 100ꯗꯒꯤ 122 ꯐꯥꯎꯕ ꯐꯪꯒꯅꯤ, ꯑꯗꯨꯒ ꯂꯩꯉꯥꯛ ꯄꯥꯏꯔꯤꯕ ꯀꯣꯡꯒ꯭ꯔꯦꯁꯅ ꯁꯤꯠ 62ꯗꯒꯤ 85 ꯐꯥꯎꯕ ꯐꯪꯒꯅꯤ ꯍꯥꯏꯔꯤ꯫ ꯁꯤꯠ 90 ꯂꯩꯕ ꯆꯇꯤꯁꯒꯔꯗ ꯂꯩꯉꯥꯛ ꯄꯥꯏꯔꯤꯕ ꯀꯣꯡꯒ꯭ꯔꯦꯁ ꯑꯃꯨꯛ ꯍꯟꯅ ꯍꯜꯂꯛꯀꯅꯤ ꯍꯥꯏꯕꯒꯤ ꯏꯪꯒꯤꯠ ꯄꯤꯔꯤ꯫ ꯁꯤꯠ 90 ꯂꯩꯕ ꯆꯇꯤꯁꯒꯔꯗ ꯀꯣꯡꯒ꯭ꯔꯦꯁꯅ ꯁꯤꯠ 42ꯗꯒꯤ 53 ꯐꯥꯎꯕ ꯐꯪꯒꯅꯤ, ꯑꯗꯨꯒ BJPꯅ ꯁꯤꯠ 34ꯗꯒꯤ 45 ꯐꯥꯎꯕ ꯐꯪꯒꯅꯤ ꯍꯥꯏꯅ ꯎꯠꯂꯤ꯫ ꯁꯤꯠ 40 ꯂꯩꯕ ꯃꯤꯖꯣꯔꯥꯝꯗ BJPꯗꯤ ꯃꯍꯧꯁꯥꯒꯨꯝꯅ ꯃꯃꯤ ꯇꯝꯗ꯭ꯔꯦ꯫ ꯂꯩꯉꯥꯛ ꯄꯥꯏꯔꯤꯕ MNF seat 15ꯗꯒꯤ 25 ꯐꯥꯎꯕ ꯐꯪꯒꯅꯤ ꯍꯥꯏꯅ ABP-C ꯚꯣꯇꯔꯅ ꯄ꯭ꯔꯤꯗꯤꯛ ꯇꯧꯔꯤ꯫ ꯑꯗꯨꯃꯛꯄꯨ ꯖꯟ ꯀꯤ ꯕꯥꯠꯅꯗꯤ MNF seat 10ꯗꯒꯤ 14 ꯐꯥꯎꯕꯗꯃꯛ ꯀꯥꯒꯅꯤ ꯍꯥꯏꯅ ꯄꯥꯔꯤ꯫ MNFꯀ ꯈ꯭ꯋꯥꯏꯗꯒꯤ ꯅꯛꯅ ꯂꯝꯕꯥ ꯇꯧꯅꯔꯤꯕ ꯖꯣꯔꯥꯝ ꯄꯤꯄꯜꯁ ꯃꯨꯚꯃꯦꯟꯠ, ZPMꯅ ꯁꯤꯠ 15ꯗꯒꯤ 25 ꯐꯥꯎꯕ ꯐꯪꯒꯅꯤ ꯍꯥꯏꯅ ꯖꯟ ꯀꯤ ꯕꯥꯠꯅ ꯍꯥꯏꯔꯤ꯫ ꯑꯗꯨꯒ ABP-C ꯚꯣꯇꯔꯅꯗꯤ ꯁꯤꯠ 12ꯗꯒꯤ 18 ꯐꯥꯎꯕ ꯐꯪꯒꯅꯤ ꯍꯥꯏꯔꯤ꯫ ꯀꯣꯡꯒ꯭ꯔꯦꯁꯅ ꯁꯤꯠ 5ꯗꯒꯤ 9 ꯐꯥꯎꯕ ꯐꯪꯂꯕ ꯌꯥꯏ꯫ ꯁ꯭ꯇꯦꯠ ꯑꯁꯤꯗ ꯂꯩꯉꯥꯛ ꯁꯦꯝꯅꯕꯒꯤꯗꯃꯛ MLA 21 ꯃꯊꯧ ꯇꯥꯔꯤꯕꯅꯤ꯫ ꯄꯥꯔꯇꯤ ꯑꯃꯠꯇꯅ ꯐꯪꯕ ꯉꯝꯂꯣꯏꯗꯕ ꯃꯔꯝꯅ ꯀꯣꯡꯒ꯭ꯔꯦꯁ ꯌꯥꯎꯕ ꯂꯩꯉꯥꯛ ꯑꯃ ꯃꯤꯖꯣꯔꯥꯝꯗ ꯂꯤꯡꯂꯕ ꯌꯥꯕꯒꯤ ꯑꯣꯏꯊꯣꯛꯄ ꯂꯩ꯫ ꯑꯗꯨꯃꯛꯄꯨ ꯑꯦꯛꯖꯤꯠ ꯄꯣꯜꯁꯤꯡ ꯑꯁꯤ ꯀꯗꯥꯏ ꯐꯥꯎꯕ ꯆꯨꯝꯕꯒꯦ ꯍꯥꯏꯕ ꯂꯥꯛꯂꯤꯕ ꯗꯤꯁꯦꯝꯕꯔ 3ꯗ ꯚꯣꯠ ꯃꯁꯤꯡ ꯊꯤꯒꯗꯧꯔꯤꯕ ꯑꯁꯤꯗꯗꯤ ꯆꯞ ꯆꯥꯅ ꯈꯪꯕ ꯉꯝꯂꯒꯅꯤ ꯍꯥꯏꯔꯤ꯫ ꯃꯈꯥ ꯆꯠꯊꯔꯛꯄ ꯑꯣꯏꯅ ꯄꯣꯛꯅꯐꯝ ꯄꯥꯎꯆꯦꯗꯒꯤ ꯊꯣꯛꯄ ꯃꯔꯨꯑꯣꯏꯕ ꯄꯥꯎ ꯈꯔꯅ ꯆꯨꯔꯆꯥꯟꯄꯨꯔꯗꯒꯤ ꯑꯃ ꯌꯥꯎꯅ ꯑꯍꯨꯝ ꯅꯥꯟꯊꯣꯛꯈ꯭ꯔꯦ꯫ ꯃꯤꯖꯣꯔꯥꯝꯒꯤ ꯀꯣꯅꯨꯡ ꯑꯥꯏꯖꯣꯜꯗ ꯂꯩꯕ ꯁꯦꯟꯇ꯭ꯔꯦꯜ ꯋꯨꯃꯦꯟ ꯖꯦꯜꯗꯒꯤ UTP under trial prisoner ꯑꯍꯨꯝ ꯅꯥꯟꯊꯣꯛꯈ꯭ꯔꯦ꯫ ꯑꯦꯖꯦꯟꯁꯤꯒꯤ ꯄꯥꯎꯒꯤ ꯃꯇꯨꯡ ꯏꯟꯅ ꯅꯥꯟꯊꯣꯛꯈ꯭ꯔꯕ UTP ꯑꯍꯨꯝ ꯑꯗꯨꯒꯤ ꯃꯅꯨꯡꯗ ꯃꯅꯤꯄꯨꯔꯒꯤ ꯆꯨꯔꯆꯥꯟꯄꯨꯔ ꯗꯤꯁꯇ꯭ꯔꯤꯛꯇꯒꯤ ꯑꯃ ꯌꯥꯎꯔꯤ꯫ ꯃꯍꯥꯛꯀꯤ ꯃꯃꯤꯡꯅ ꯅꯦꯡꯕꯣꯏ ꯀꯧꯏ꯫ ꯑꯇꯣꯞꯄ ꯑꯅꯤ ꯑꯗꯨꯅ ꯇꯨꯔꯤꯌꯦꯜꯗꯒꯤ ꯂꯥꯜꯆꯟ ꯃꯥꯎꯋꯤ ꯑꯃꯁꯨꯡ ꯊꯋꯥꯝꯄꯨꯏꯗꯒꯤ ꯂꯥꯜꯋꯥꯠ ꯁꯤꯡꯒꯤꯅꯤ꯫ ꯃꯈꯣꯏ ꯑꯍꯨꯝꯃꯛ ꯗ꯭ꯔꯒꯀ ꯃꯔꯤ ꯂꯩꯅꯕ ꯀ꯭ꯔꯥꯏꯝꯁꯤꯡꯗ ꯐꯥꯔꯒ ꯅꯨꯄꯤꯒꯤ ꯁꯦꯟꯇ꯭ꯔꯦꯜ ꯖꯦꯜ ꯑꯗꯨꯗ ꯊꯝꯂꯛꯄꯅꯤ ꯍꯥꯏꯔꯤ꯫ ꯃꯈꯣꯏ ꯍꯧꯈꯤꯕ ꯑꯍꯤꯡ ꯇꯥꯡ 29ꯒ 30ꯒ ꯂꯣꯟꯅꯕ ꯄꯨꯡ 1ꯗꯒꯤ 2 ꯐꯥꯎꯕꯒꯤ ꯃꯅꯨꯡꯗ ꯐꯤꯔꯣꯜ ꯑꯃꯁꯨꯡ ꯀꯝꯄꯜꯅ ꯊꯧꯔꯤ ꯑꯣꯏꯅ ꯁꯤꯖꯤꯟꯅꯔꯒ ꯆꯦꯛꯄꯜ ꯀꯥꯗꯨꯅ ꯅꯥꯟꯊꯣꯛꯈꯤꯕꯅꯤ ꯍꯥꯏꯅ ꯄꯥꯎ ꯑꯁꯤꯅꯁꯨ ꯃꯈꯥ ꯇꯥꯅ ꯍꯥꯏꯔꯤ꯫ ꯑꯇꯣꯞꯄ ꯄꯥꯎ ꯑꯃꯅ, ꯉꯁꯤ ꯑꯍꯤꯡ ꯅꯣꯡꯌꯥꯏꯗꯒꯤ ꯊꯧꯕꯥꯜ ꯗꯤꯁꯇ꯭ꯔꯤꯛꯇ ꯃꯇꯝ ꯀꯛꯇꯕ ꯑꯀꯟꯕ ꯈꯣꯡꯖꯪ ꯆꯪꯁꯤꯜꯂꯒꯅꯤ, ꯃꯩꯔꯥ ꯄꯥꯏꯕꯤ꯫ ꯊꯧꯕꯥꯜ ꯗꯤꯁꯇ꯭ꯔꯤꯛꯀꯤ SP ꯁꯁꯤꯟꯗ ꯁꯣꯏꯕꯝ MPSꯄꯨ ꯈꯪꯍꯧꯗꯅ ꯇ꯭ꯔꯥꯟꯁꯐꯔ ꯊꯥꯈꯤꯕ ꯑꯗꯨꯒ ꯔꯥꯀꯦꯁ ꯕꯥꯜꯋꯥꯜ IPSꯄꯨꯅ ꯊꯧꯕꯥꯜ SP ꯑꯣꯏꯅ ꯊꯥꯖꯤꯜꯂꯛꯄꯕꯨ ꯌꯥꯅꯤꯡꯗꯕ ꯐꯣꯡꯗꯣꯛꯇꯨꯅ ꯃꯁꯤꯡ ꯌꯥꯝꯂꯕ ꯃꯩꯔꯥ ꯄꯥꯏꯕꯤꯁꯤꯡꯅ ꯉꯔꯥꯡ ꯅꯨꯃꯤꯗꯥꯡꯗꯒꯤ ꯍꯧꯅ ꯊꯧꯕꯥꯜ SPꯒꯤ ꯑꯣꯐꯤꯁ ꯒꯦꯠ ꯃꯌꯥꯗ ꯐꯝꯖꯤꯟꯗꯨꯅ ꯈꯣꯡꯖꯪ ꯆꯪꯁꯤꯟꯈꯤꯕꯒ ꯂꯣꯏꯅꯅ ꯉꯁꯤ ꯇꯥꯡ 30ꯒꯤ ꯑꯍꯤꯡ ꯅꯣꯡꯌꯥꯏꯗꯒꯤ ꯊꯧꯕꯥꯜ ꯗꯤꯁꯇ꯭ꯔꯤꯛꯇ ꯃꯇꯝ ꯀꯛꯇꯕ ꯑꯀꯟꯕ ꯈꯣꯡꯖꯪ ꯆꯪꯁꯤꯜꯂꯒꯅꯤ ꯍꯥꯏꯅ ꯂꯥꯎꯊꯣꯛꯈ꯭ꯔꯦ꯫ ꯈꯣꯡꯖꯪ ꯑꯁꯤꯒꯤ ꯁꯔꯨꯛ ꯑꯃ ꯑꯣꯏꯅ ꯉꯁꯤꯁꯨ ꯗꯤꯁꯇ꯭ꯔꯤꯛ ꯑꯁꯤꯒꯤ ꯅꯧꯅ ꯊꯥꯔꯛꯂꯤꯕ SP Rakesh ꯕꯥꯜꯋꯥꯜ ꯂꯥꯛꯀꯅꯤ ꯍꯥꯏꯕ ꯄꯥꯎ ꯇꯥꯅꯕꯗꯒꯤ ꯅꯦꯁꯅꯦꯜ ꯍꯥꯏꯋꯦ 102 ꯂꯝꯕꯤ ꯇꯪꯈꯥꯏ ꯊꯤꯡꯗꯨꯅ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯩꯔꯥ ꯄꯥꯏꯕꯤꯁꯤꯡꯅ SP ꯂꯥꯛꯂꯕꯁꯨ ꯑꯣꯐꯤꯁꯇ ꯆꯪꯕ ꯌꯥꯔꯣꯏ ꯍꯥꯏꯗꯨꯅ ꯈꯣꯡꯖꯪ ꯆꯪꯁꯤꯟꯈꯤꯕꯒ ꯂꯣꯏꯅꯅ ꯊꯧꯕꯥꯜ ꯀꯩꯊꯦꯜꯁꯨ ꯊꯣꯡ ꯂꯣꯟꯅꯈꯤ꯫ ꯉꯁꯤ ꯆꯪꯁꯤꯟꯈꯤꯕ ꯈꯣꯡꯖꯪ ꯑꯗꯨꯒ ꯃꯔꯤ ꯂꯩꯅꯅ ꯃꯩꯔꯥ ꯄꯥꯏꯕꯤ ꯃꯥꯏꯕꯝ ꯃꯇꯧ ꯂꯩꯕꯤ ꯀꯧꯕꯤ ꯑꯃꯅ ꯐꯣꯡꯗꯣꯔꯛꯄꯗ, ꯊꯧꯕꯥꯜ ꯗꯤꯁꯇ꯭ꯔꯤꯛꯀꯤ ꯑꯄꯨꯟꯕ ꯅꯨꯄꯤ ꯂꯨꯞꯁꯤꯡ ꯑꯃꯗꯤ ꯃꯩꯔꯥ ꯄꯥꯏꯕꯤꯁꯤꯡꯅ ꯃꯅꯤꯄꯨꯔꯒꯤ ꯑꯣꯏꯕ ꯏꯔꯥꯡ ꯑꯁꯤ ꯂꯥꯛꯁꯤꯟꯕ ꯉꯝꯗ꯭ꯔꯤꯉꯩꯗ ꯃꯤꯌꯥꯝꯒ ꯂꯣꯟꯂꯤ ꯐꯥꯎꯅꯕ SP ꯑꯃ ꯂꯩꯖꯔꯝꯕ ꯑꯗꯨ ꯈꯪꯍꯧꯗꯅ ꯇ꯭ꯔꯥꯟꯁꯐꯔ ꯊꯥꯈ꯭ꯔꯒ ꯂꯣꯟꯂꯤ ꯐꯥꯎꯅꯗꯕ ꯃꯤꯑꯣꯏ ꯑꯃꯕꯨ ꯗꯤꯁꯇ꯭ꯔꯤꯛ ꯑꯁꯤꯒꯤ SP ꯑꯣꯏꯅ ꯊꯥꯖꯤꯜꯂꯛꯄ ꯍꯥꯏꯕꯁꯤ ꯗꯤꯁꯇ꯭ꯔꯤꯛ ꯑꯁꯤꯒꯤ ꯌꯥꯝꯅ ꯂꯥꯏꯕꯛ ꯊꯤꯕꯅꯤ꯫ ꯃꯔꯝ ꯑꯗꯨꯅ ꯊꯧꯕꯥꯜ ꯗꯤꯁꯇ꯭ꯔꯤꯛꯀꯤ ꯑꯄꯨꯟꯕ ꯅꯨꯄꯤ ꯂꯨꯞ ꯑꯃꯗꯤ ꯄ꯭ꯔꯖꯥ ꯁꯦꯛꯁꯟ ꯈꯨꯗꯤꯡꯃꯛꯅ ꯂꯣꯟ ꯐꯥꯎꯅꯕ SP ꯑꯃ ꯑꯊꯨꯕꯗ ꯄꯥꯝꯖꯩ ꯍꯥꯏꯗꯨꯅ ꯈꯣꯡꯖꯪ ꯆꯪꯁꯤꯜꯂꯛꯄ ꯅꯨꯃꯤꯠ ꯍꯨꯝꯅꯤ ꯁꯨꯔꯕ ꯐꯥꯎꯕꯗ ꯂꯩꯉꯥꯛ ꯑꯁꯤꯅ ꯄꯥꯎꯈꯨꯝ ꯑꯃꯠꯇ ꯄꯤꯔꯛꯇꯕ ꯃꯔꯝꯅ ꯉꯁꯤ ꯇꯥꯡ 30ꯒꯤ ꯑꯍꯤꯡ ꯅꯣꯡꯌꯥꯏꯗꯒꯤ ꯊꯧꯕꯥꯜ ꯗꯤꯁꯇ꯭ꯔꯤꯛꯇ ꯃꯇꯝ ꯀꯛꯇꯕ ꯑꯀꯟꯕ ꯈꯣꯡꯖꯪ ꯆꯪꯁꯤꯜꯂꯒꯅꯤ ꯍꯥꯏꯅ ꯂꯥꯎꯊꯣꯛꯄꯒ ꯂꯣꯏꯅꯅ ꯃꯩꯔꯥ ꯄꯥꯏꯕꯤꯁꯤꯡꯅ SP ꯊꯧꯕꯥꯜꯒꯤ ꯑꯣꯐꯤꯁ ꯃꯃꯥꯡꯗ ꯑꯍꯤꯡ ꯌꯥꯔꯦꯛꯇꯨꯅ ꯈꯣꯡꯖꯪ ꯆꯪꯁꯤꯜꯂꯤꯕ ꯑꯁꯤꯁꯨ ꯃꯈꯥ ꯇꯥꯅ ꯑꯗꯨꯝ ꯂꯦꯞꯇꯅ ꯆꯪꯁꯤꯟꯒꯅꯤ ꯍꯥꯏꯈꯤ꯫ ꯄꯟꯕ ꯌꯥꯕꯗꯤ ꯅꯕꯦꯝꯕꯔ 27ꯇ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤ DP ꯂꯩꯁ꯭ꯔꯝ ꯔꯥꯙꯥꯀꯥꯟꯇꯅ ꯈꯨꯌꯦꯛ ꯄꯤꯗꯨꯅ ꯊꯣꯛꯈꯤꯕ ꯑꯣꯔꯗꯔ ꯑꯃꯗ ꯊꯧꯕꯥꯜ ꯗꯤꯁꯇ꯭ꯔꯤꯛꯇꯒꯤ ꯍꯥꯟꯅꯒꯤ SP ꯁꯁꯤꯟꯗ ꯁꯣꯏꯕꯝ MPSꯄꯨ ꯇ꯭ꯔꯥꯟꯁꯐꯔ ꯊꯥꯈ꯭ꯔꯒ ꯔꯥꯀꯦꯁ ꯕꯥꯜꯋꯥꯜ IPSꯅ ꯊꯧꯕꯥꯜ SP ꯑꯣꯏꯅ ꯊꯥꯔꯛꯈꯤꯕꯒ ꯂꯣꯏꯅꯅ ꯉꯔꯥꯡ ꯅꯕꯦꯝꯕꯔ 29ꯗ ꯃꯅꯤꯄꯨꯔ ꯄꯨꯂꯤꯁ ꯍꯦꯗꯀ꯭ꯋꯥꯔꯇꯔꯗ ꯆꯥꯔꯖ ꯁꯤꯟꯅꯈꯤꯕꯅꯤ꯫ ꯅꯥꯀꯜ ꯑꯃꯔꯣꯝꯗ ꯄ꯭ꯔꯦꯁꯅ ꯐꯪꯕ ꯄꯥꯎꯗ ꯊꯧꯕꯥꯜ ꯗꯤꯁꯇ꯭ꯔꯤꯛꯀꯤ SP charge ꯁꯤꯟꯅꯈ꯭ꯔꯕ ꯔꯥꯀꯦꯁ ꯕꯥꯜꯋꯥꯜ ꯉꯁꯤ ꯂꯤꯂꯣꯡ ꯄꯨꯂꯤꯁ ꯁ꯭ꯇꯦꯁꯟ ꯐꯥꯎꯕ ꯂꯥꯛꯂꯝꯂꯒ ꯉꯥꯏꯍꯥꯛ ꯂꯩꯔꯝꯂꯕ ꯃꯇꯨꯡ ꯏꯝꯐꯥꯜ ꯂꯣꯝꯗ ꯑꯃꯨꯛ ꯍꯟꯈ꯭ꯔꯦ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯏꯟꯗꯣ ꯃ꯭ꯌꯥꯟꯃꯥꯔ ꯕꯣꯔꯗꯔꯗ ꯑꯦꯔꯤꯌꯥ ꯗꯣꯃꯤꯅꯦꯁꯟ ꯄꯦꯇ꯭ꯔꯣꯂꯤꯡ ꯆꯠꯈ꯭ꯔꯦ꯫ ꯊꯥ ꯑꯁꯤꯒꯤ 28ꯗ ꯇꯦꯡꯅꯧꯄꯥꯜ ꯗꯤꯁꯇ꯭ꯔꯤꯛ ꯄꯨꯂꯤꯁꯀꯤ ꯑꯦꯗꯤꯁꯅꯦꯜ ꯁꯨꯄꯔꯤꯟꯇꯦꯟꯗꯦꯟꯠ ꯑꯣꯞꯁ ꯆꯥꯝꯅ ꯑꯅꯥꯜ, ꯃꯉꯥꯁꯨꯕ IRBꯒꯤ CO Balram Singh, ꯇꯔꯨꯛꯁꯨꯕ IRBꯒꯤ CO Shankar ꯗꯦꯕ, ꯁ꯭ꯄꯦꯁꯦꯜ ꯀꯃꯥꯟꯗꯣꯒꯤ SP ꯀ꯭ꯔꯤꯁꯅꯇꯣꯝꯕꯤ ꯁꯤꯡꯍ, ꯃꯉꯥꯁꯨꯕ ꯑꯁꯥꯝ ꯔꯥꯏꯐꯜꯁꯀꯤ ꯃꯦꯖꯔ ꯑꯚꯤꯃꯟꯌꯨ ꯑꯃꯁꯨꯡ ꯀꯦꯞꯇꯦꯟ ꯇ꯭ꯔꯤꯄꯥꯊꯤ ꯌꯥꯎꯅ Indo Myanmar border area domination patrolling ꯆꯠꯈ꯭ꯔꯦ꯫ ꯁꯦꯀ꯭ꯌꯨꯔꯤꯇꯤꯒꯤ ꯀꯥꯡꯕꯨꯅ ꯄꯦꯇ꯭ꯔꯣꯂꯤꯡ ꯆꯠꯈꯤꯕ ꯃꯐꯝꯁꯤꯡ ꯑꯗꯨꯗꯤ ꯆꯋꯥꯡꯐꯥꯏ, ꯖꯥꯡꯅꯣꯏ ꯚꯤꯂꯦꯖ B, ꯕꯣꯡꯖꯪ ꯚꯤꯂꯦꯖ, ꯀ꯭ꯋꯥꯛꯊꯥ ꯈꯨꯅꯧ S, ꯀꯅꯟꯐꯥꯏ ꯚꯤꯂꯦꯖ, ꯀ꯭ꯋꯥꯛꯊꯥ ꯈꯨꯟꯖꯥꯎꯅꯆꯤꯡꯕꯗꯅꯤ꯫ ꯀ꯭ꯋꯥꯛꯊꯥ ꯈꯨꯟꯖꯥꯎꯗ ꯆꯪꯂꯨꯕꯗ ꯀ꯭ꯋꯥꯛꯊꯥ ꯈꯨꯟꯖꯥꯎꯒꯤ ꯃꯤꯁꯤꯡꯅ ꯁꯦꯀ꯭ꯌꯨꯔꯤꯇꯤ ꯐꯣꯔꯁꯦꯁ ꯂꯥꯛꯄꯗ ꯍꯔꯥꯎ ꯇꯌꯥꯝꯅ ꯐꯣꯡꯗꯣꯔꯛꯈꯤ꯫ ꯀ꯭ꯋꯥꯛꯊꯥ ꯈꯨꯟꯖꯥꯎꯗ ꯀ꯭ꯋꯥꯛꯊꯥ ꯈꯨꯅꯧꯒꯤ ꯃꯤꯁꯤꯡꯁꯨ ꯄꯨꯟꯅ ꯂꯩꯃꯤꯟꯅꯔꯤ꯫ ꯑꯅꯥ ꯑꯌꯦꯛ ꯌꯥꯎꯔꯛꯄ ꯃꯇꯝꯗ ꯂꯥꯏꯐ ꯁꯦꯚꯤꯡ ꯗ꯭ꯔꯒꯁ ꯃꯇꯤꯛ ꯆꯥꯅ ꯂꯩꯇꯦ ꯍꯥꯏꯅ ꯈꯪꯍꯜꯂꯛꯄꯗꯒꯤ ꯉꯁꯤ ꯈꯨꯗꯦꯡꯊꯥꯕꯤ ꯑꯍꯨꯝꯁꯨꯕ ꯑꯁꯥꯝ ꯔꯥꯏꯐꯜꯁ ꯄꯣꯁꯇ ꯂꯥꯏꯐ ꯁꯦꯚꯤꯡ ꯗ꯭ꯔꯒꯁ ꯀꯥꯔꯇꯨꯟ ꯃꯉꯥ ꯈꯨꯠꯁꯤꯟꯅꯈ꯭ꯔꯦ꯫ ꯍꯌꯦꯡ ꯀ꯭ꯋꯥꯛꯊꯥ ꯈꯨꯟꯖꯥꯎꯗ ꯂꯩꯕ 139ꯁꯨꯕ BSFꯀꯤ ꯀꯥꯡꯕꯨ ꯂꯥꯛꯇꯨꯅ ꯀ꯭ꯋꯥꯛꯊꯥ ꯈꯨꯟꯖꯥꯎꯗ ꯂꯩꯕ PHCꯒꯤ ꯁ꯭ꯇꯥꯐꯁꯤꯡꯗ ꯈꯨꯠꯁꯤꯟꯅꯔꯒꯅꯤ ꯍꯥꯏꯅ ꯆꯥꯝꯅ ꯑꯅꯥꯜꯅ ꯐꯣꯡꯗꯣꯔꯛꯂꯦ ꯍꯥꯏꯅꯁꯨ ꯄꯥꯎꯁꯤꯅ ꯃꯈꯥ ꯇꯥꯔꯛꯂꯤ꯫ ꯂꯣꯏꯁꯤꯜꯂꯛꯄ ꯑꯣꯏꯅ ꯏꯆꯦꯜ ꯑꯦꯛꯁꯄ꯭ꯔꯦꯁꯇꯒꯤ ꯑꯇꯣꯞꯄ ꯄꯥꯎ ꯑꯃꯅ, ꯔꯥꯏꯕꯦꯜ ꯒ꯭ꯔꯨꯞ ꯁꯟ ꯑꯥꯔꯃꯤꯅ ꯁꯟ ꯁ꯭ꯇꯦꯠ ꯑꯃꯨꯛ ꯍꯟꯅ ꯂꯧꯁꯤꯜꯂꯦ ꯍꯥꯏꯅ ꯗꯤꯀ꯭ꯂꯦꯌꯔ ꯇꯧꯈ꯭ꯔꯦ꯫ ꯃ꯭ꯌꯥꯟꯃꯥꯔꯗ ꯂꯩꯔꯤꯕ ꯁꯟ ꯑꯥꯔꯃꯤꯒꯤ ꯏꯊꯅꯤꯛ ꯒ꯭ꯔꯨꯞ ꯑꯅꯤꯅ ꯁꯟ ꯁ꯭ꯇꯦꯠꯇ ꯊꯥ ꯑꯃ ꯍꯦꯟꯅ ꯑꯦꯟꯇꯤ ꯔꯤꯖꯤꯝ ꯑꯣꯐꯦꯟꯁꯤꯞ ꯁ꯭ꯇ꯭ꯔꯥꯏꯛ ꯆꯠꯊꯔꯛꯄ ꯑꯁꯤꯒꯤ ꯌꯥꯝꯅ ꯆꯥꯎꯅ ꯑꯍꯣꯡꯕ ꯑꯃ ꯄꯨꯔꯛꯄꯒ ꯂꯣꯏꯅꯅ ꯁꯟ ꯁ꯭ꯇꯦꯠꯀꯤ ꯒ꯭ꯔꯥꯎꯟ ꯁꯤꯆꯨꯋꯦꯁꯟ ꯑꯁꯤ ꯑꯗꯨꯛꯀꯤ ꯃꯇꯤꯛ ꯐꯤꯕꯝ ꯐꯒꯠꯄꯒ ꯂꯣꯏꯅꯅ ꯍꯥꯏꯔꯤꯕ ꯁ꯭ꯇꯦꯠ ꯑꯁꯤ ꯑꯃꯨꯛ ꯍꯟꯅ ꯏꯊꯅꯤꯛ ꯑꯥꯔꯝ ꯒ꯭ꯔꯨꯞ ꯑꯁꯤꯅ ꯐꯪꯕ ꯉꯝꯂꯦ ꯍꯥꯏꯅ ꯂꯥꯎꯊꯣꯛꯈ꯭ꯔꯦ꯫ ꯁꯟ ꯁ꯭ꯇꯦꯠꯀꯤ ꯏꯊꯅꯤꯛ ꯑꯥꯔꯝ ꯒ꯭ꯔꯨꯞ ꯑꯅꯤ ꯑꯗꯨꯗꯤ Shan State Progressive Party, Shan State Army ꯑꯃꯗꯤ Restoration Council of Shan State Public, Shan State Army ꯍꯥꯏꯔꯤꯕ ꯂꯨꯞ ꯑꯅꯤ ꯑꯁꯤꯅꯤ꯫ ꯂꯨꯞ ꯑꯅꯤ ꯑꯁꯤꯅ ꯄꯨꯟꯅ ꯊꯥꯗꯣꯔꯛꯄ ꯋꯥꯔꯣꯜ ꯑꯃꯗ ꯉꯔꯥꯡ ꯌꯨꯝꯁꯀꯩꯁ ꯅꯨꯃꯤꯠꯇ ꯋꯥꯐꯝ ꯑꯁꯤ ꯐꯣꯡꯗꯣꯛꯈꯤꯕꯅꯤ꯫ SSAꯒꯤ ꯁ꯭ꯄꯣꯛꯄꯔꯁꯟ ꯃꯦꯖꯔ ꯁꯥꯏ ꯐꯣꯅꯦ ꯍꯥꯟꯅ ꯃ꯭ꯌꯥꯟꯃꯥꯔ ꯅꯥꯎꯗ ꯐꯣꯡꯗꯣꯛꯄ ꯋꯥꯐꯝ ꯑꯃꯗ, ꯂꯨꯞ ꯑꯅꯤ ꯑꯁꯤꯅ ꯁꯟ ꯁ꯭ꯇꯦꯠꯀꯤ ꯇꯨꯡꯒꯤ ꯂꯩꯕꯥꯛ ꯂꯦꯞꯅꯕꯒꯤꯗꯃꯛ ꯑꯍꯥꯟꯕꯗ ꯆꯨꯡꯁꯤꯟꯅꯕ ꯍꯧꯈꯤ꯫ ꯂꯣꯏꯅꯅ ꯂꯨꯞ ꯑꯅꯤ ꯑꯁꯤꯒꯤ ꯃꯔꯛꯇ ꯆꯦꯠꯅ ꯊꯥꯖꯅꯕꯒꯤ ꯂꯝꯕꯤ ꯊꯝꯗꯨꯅ ꯅꯤꯡꯇꯝꯕ ꯁꯟ ꯁ꯭ꯇꯦꯠ ꯑꯃ ꯊꯝꯅꯕꯒꯤ ꯋꯥꯔꯦꯞ ꯂꯧꯃꯤꯟꯅꯈꯤꯕꯅꯤ꯫ ꯃ꯭ꯌꯥꯟꯃꯥꯔꯗ ꯂꯩꯔꯤꯕ ꯂꯍꯨꯂꯨꯞꯁꯤꯡꯒꯤ ꯃꯅꯨꯡꯗ ꯂꯨꯞ ꯑꯅꯤ ꯑꯁꯤꯅ ꯈ꯭ꯋꯥꯏꯗꯒꯤ ꯃꯁꯤꯡ ꯌꯥꯝꯕ ꯏꯊꯅꯤꯛ ꯁꯟ ꯑꯥꯔꯝ ꯒ꯭ꯔꯨꯞ ꯑꯃ ꯑꯣꯏꯔꯤ꯫ ꯂꯨꯞ ꯑꯅꯤ ꯑꯁꯤꯒꯤ ꯂꯥꯟꯃꯤ ꯃꯊꯪꯁꯤꯠꯅ 10,000 ꯑꯃꯗꯤ 8,000ꯅ ꯊꯕꯛ ꯇꯧꯔꯤ꯫ ꯂꯨꯞ ꯑꯁꯤꯗ ꯏꯟꯗꯤꯄꯦꯟꯗꯦꯟꯠ ꯊꯤꯡꯛ ꯇꯦꯡꯛꯁꯤꯡꯅ ꯂꯩꯕꯥꯛ ꯑꯁꯤꯒꯤ ꯑꯥꯔꯝ ꯒ꯭ꯔꯨꯞꯁꯤꯡꯕꯨ ꯄꯨꯛꯆꯦꯜ ꯁꯦꯡꯅꯗꯨꯅ ꯃꯈꯣꯏꯒꯤ ꯃꯤꯠꯌꯦꯡ ꯃꯈꯥꯗ ꯂꯥꯂꯣꯡ ꯀꯌꯥ ꯁꯤꯟꯗꯨꯅ ꯖꯨꯟꯇꯥ ꯂꯥꯟꯃꯤꯒꯤ ꯃꯥꯌꯣꯛꯇ ꯑꯀꯟꯕ ꯂꯥꯟꯊꯦꯡ ꯆꯠꯊꯔꯛꯈꯤꯕꯅꯤ꯫ SSL ꯑꯁꯤ ꯀꯨꯝꯁꯤꯡ ꯏꯪ 1971ꯗ ꯑꯋꯥꯡ ꯊꯪꯕ ꯁꯟ ꯁ꯭ꯇꯦꯠꯀꯤ ꯇꯥꯎꯟꯋꯥꯟ ꯍꯥꯏꯗ ꯁꯦꯝꯒꯠꯈꯤꯕꯅꯤ꯫ RCSSꯅ ꯏꯪ 1996ꯇ ꯁ꯭ꯇꯦꯠ ꯑꯁꯤꯒꯤ ꯈꯥ ꯊꯪꯕ ꯁꯔꯨꯛꯇ ꯂꯩꯕ ꯂꯣꯏ ꯇꯥꯏꯂꯦꯟꯗ ꯍꯦꯗꯀ꯭ꯋꯥꯔꯇꯔ ꯑꯣꯏꯗꯨꯅ ꯂꯤꯡꯈꯠꯈꯤꯕꯅꯤ ꯍꯥꯏꯔꯤ꯫ ꯃꯦꯖꯔ ꯁꯥꯏꯐꯣꯅꯦ ꯍꯥꯟꯅ ꯐꯣꯡꯗꯣꯔꯛꯄꯗ, ꯂꯨꯞ ꯑꯅꯤ ꯑꯁꯤꯅ ꯊꯥ 2 ꯈꯨꯗꯤꯡꯒꯤ ꯃꯈꯣꯏꯒꯤ ꯂꯥꯟꯃꯤꯁꯤꯡ ꯕꯥꯏꯂꯦꯇꯔꯤ ꯃꯤꯇꯤꯡ ꯄꯥꯡꯊꯣꯛꯇꯨꯅ ꯂꯥꯛꯂꯤ꯫ ꯂꯣꯏꯅꯅ ꯆꯍꯤꯁꯤꯒꯤ ꯑꯦꯄ꯭ꯔꯤꯜ ꯊꯥꯗꯒꯤ ꯑꯄꯨꯟꯕ ꯒ꯭ꯔꯨꯞ ꯑꯃ ꯁꯦꯝꯗꯨꯅ ꯃ꯭ꯌꯥꯟꯃꯥꯔ ꯂꯩꯉꯥꯛꯀꯤ ꯃꯥꯌꯣꯛꯇ ꯑꯀꯟꯕ ꯂꯥꯟ ꯆꯠꯊꯔꯛꯈꯤꯕꯅꯤ꯫ SSPP ꯑꯃꯗꯤ SSA ꯑꯅꯤ ꯑꯁꯤ ꯂꯩꯕꯥꯛ ꯑꯁꯤꯒꯤ ꯔꯦꯖꯤꯁꯇꯦꯟꯁ ꯒ꯭ꯔꯨꯞꯀꯤ ꯑꯄꯨꯟꯕ ꯄꯥꯔꯇꯤ ꯕ꯭ꯔꯗꯔꯍꯨꯗꯀ ꯑꯆꯦꯠꯄ ꯃꯔꯤ ꯂꯩꯅꯕꯗ ꯅꯠꯇꯅ, ꯏꯊꯅꯤꯛ ꯑꯥꯔꯝ ꯒ꯭ꯔꯨꯞ ꯑꯍꯨꯝ ꯑꯁꯤꯅ ꯑꯃꯒ ꯑꯃꯒ ꯇꯦꯡꯕꯥꯡꯅꯗꯨꯅ ꯍꯧꯈꯤꯕ ꯊꯥꯗꯒꯤ ꯃ꯭ꯌꯥꯟꯃꯥꯔꯒꯤ ꯖꯨꯟꯇꯥ ꯂꯥꯟꯃꯤꯒꯤ ꯃꯥꯌꯣꯛꯇ ꯑꯋꯥꯡ ꯊꯪꯕ ꯁꯟ ꯁ꯭ꯇꯦꯠꯇ ꯑꯀꯟꯕ ꯑꯦꯇꯦꯛ ꯆꯠꯊꯕ ꯍꯧꯔꯛꯈꯤꯕꯅꯤ꯫ ꯃꯍꯥꯛꯅ ꯃꯈꯥ ꯇꯥꯅ ꯐꯣꯡꯗꯣꯔꯛꯄꯗ, ꯑꯣꯛꯇꯣꯕꯔ 27ꯇ ꯑꯄꯨꯟꯕ ꯂꯨꯞ ꯑꯁꯤꯒꯤ ꯑꯣꯄꯔꯦꯁꯟ 1027ꯒꯤ ꯃꯈꯥꯗ ꯑꯔꯀꯥꯟ ꯑꯥꯔꯃꯤ, TNLA ꯑꯃꯁꯨꯡ ꯃ꯭ꯌꯥꯟꯃꯥꯔ ꯅꯦꯁꯅꯦꯜ ꯗꯦꯃꯣꯀ꯭ꯔꯦꯇꯤꯛ ꯑꯦꯂꯥꯌꯟꯁ ꯄꯨꯟꯁꯤꯟꯗꯨꯅ ꯁ꯭ꯇꯦꯠ ꯑꯁꯤꯒꯤ ꯃꯔꯨꯑꯣꯏꯕ ꯇꯥꯎꯟ ꯇꯔꯨꯛ ꯂꯧꯁꯤꯟꯕꯒ ꯂꯣꯏꯅꯅ ꯖꯨꯟꯇꯥꯒꯤ ꯑꯥꯎꯠꯄꯣꯁ 170 ꯃꯈꯣꯏꯅ ꯂꯧꯁꯤꯟꯈꯤ ꯍꯥꯏꯗꯨꯅꯁꯨ ꯄꯥꯎꯁꯤꯗ ꯃꯈꯥ ꯇꯥꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫